ꯈꯨꯔꯨꯝꯖꯔꯤ ꯃꯌꯥꯝ ꯉꯁꯤꯗꯤ ꯀꯤꯂꯤꯆꯅꯥ ꯑꯣꯏꯅ ꯊꯣꯡꯕ ꯎꯠꯆꯔꯛꯑꯒꯦꯀꯣ ꯀꯤꯂꯤꯆꯅꯥ ꯀꯃꯥꯏꯅ ꯍꯥꯏꯗꯤ ꯑꯩ ꯈꯨꯊꯣꯡꯗꯣ ꯀꯃꯥꯏꯅ ꯇꯧꯒꯦ ꯍꯥꯏꯕꯗꯣ ꯌꯦꯡꯃꯤꯟꯅꯁꯤ ꯊꯥꯛꯀꯗꯕ ꯃꯆꯜ ꯃꯔꯨ ꯃꯔꯥꯡ ꯁꯤꯡ ꯑꯁꯨꯕ ꯈꯔ ꯂꯩꯔꯦ ꯑꯗꯨꯒ ꯁꯤ ꯀꯤꯂꯤꯆꯅꯥ ꯇꯧꯗꯣꯏꯁꯦ ꯁꯤꯗ ꯆꯅꯝ ꯇꯤꯜꯍꯧ ꯍꯥꯞꯇꯦ ꯍꯥꯞꯇꯕꯤꯗ ꯇꯧꯗꯣꯏꯅꯤ ꯊꯥꯎꯁꯤ ꯁꯥꯔꯦ ꯁꯥꯔꯕꯩꯅ ꯇꯦꯖꯄꯇꯥ ꯊꯥꯖꯤꯜꯂꯦ ꯑꯗꯨꯒ ꯃꯊꯪꯗ ꯃꯔꯣꯏ ꯑꯃꯨꯛ ꯍꯥꯞꯆꯤꯜꯂꯦ ꯁꯦꯝꯍꯧꯕ ꯃꯔꯣꯏꯁꯤꯡꯗꯣ ꯐꯖꯅ ꯍꯥꯞꯆꯤꯜꯂꯦ ꯑꯗꯨꯗꯩꯗꯤ ꯅꯄꯥꯛꯄꯤ ꯃꯔꯥ ꯑꯃꯨꯛ ꯍꯥꯞꯆꯤꯜꯂꯦ ꯃꯊꯪꯗ ꯁꯤꯡꯗꯨꯁꯨ ꯑꯃꯨꯛ ꯍꯥꯞꯆꯤꯜꯂꯦ ꯑꯗꯨꯒ ꯐꯖꯅ ꯑꯣꯠꯈꯥꯏ ꯃꯣꯔꯣꯛ ꯑꯀꯪꯕ ꯈꯔ ꯑꯃꯨꯛ ꯍꯥꯞꯆꯤꯜꯂꯦ ꯁꯤꯗꯤ ꯑꯄꯥꯝꯕꯅꯤ ꯃꯣꯔꯣꯛ ꯑꯀꯪꯕꯁꯦ ꯍꯥꯞꯇ꯭ꯔꯁꯨ ꯌꯥꯏ ꯃꯔꯣꯏꯁꯤꯡꯁꯦ ꯐꯖꯅ ꯃꯨꯜꯂꯦ ꯍꯥꯏꯔꯕ ꯃꯇꯥꯡꯗꯨꯗ ꯃꯪꯒꯟ ꯑꯀꯥꯝꯕ ꯊꯝꯈꯤꯕꯗꯣ ꯍꯥꯞꯆꯤꯜꯂꯦ ꯑꯃꯨꯛ ꯑꯗꯨꯒ ꯃꯈꯨꯝ ꯑꯃ ꯈꯨꯝꯖꯤꯜꯂꯒ ꯉꯥꯏꯍꯥꯛ ꯑꯃꯨꯛ ꯊꯝꯃꯅꯤ ꯉꯥꯏꯍꯥꯛ ꯉꯧꯔꯕ ꯃꯇꯨꯡꯗ ꯃꯆꯨ ꯑꯃꯨꯛ ꯍꯥꯞꯆꯤꯜꯂꯦ ꯑꯗꯨꯒ ꯖꯤꯔꯥ ꯑꯁꯨꯕ ꯈꯔ ꯂꯩꯔꯝꯃꯦ ꯑꯗꯨ ꯈꯔ ꯆꯥꯏꯁꯜꯂꯦ ꯀꯤꯂꯤꯆꯅꯥꯁꯦ ꯌꯥꯝ ꯑꯣꯠꯀꯅꯣ ꯍꯥꯏꯕꯅꯤ ꯑꯗꯣ ꯑꯩꯗꯤ ꯀꯥꯎꯊꯣꯛꯎꯗꯅ ꯂꯣꯏ ꯕꯣꯔ ꯐꯖꯅ ꯑꯣꯠꯈꯥꯏꯔꯦ ꯑꯗꯨꯗꯩꯗꯤ ꯍꯧꯖꯤꯛꯇꯤ ꯏꯁꯤꯡ ꯑꯃꯨꯛ ꯍꯥꯞꯆꯤꯜꯂꯒ ꯑꯃꯨꯛ ꯁꯧꯍꯜꯂꯅꯤ ꯐꯖꯅ ꯑꯗꯨꯒ ꯃꯅꯝ ꯅꯨꯡꯁꯤꯅꯕ ꯍꯥꯏꯗꯅ ꯃꯣꯔꯣꯛ ꯇꯦꯛꯄ ꯈꯔ ꯍꯥꯞꯆꯤꯜꯂꯦ ꯉꯥꯏꯍꯥꯛ ꯁꯧꯔꯛꯑꯕ ꯃꯇꯨꯡꯗ ꯃꯣꯔꯣꯛ ꯃꯆꯨ ꯈꯔ ꯑꯃꯨꯛ ꯍꯥꯞꯆꯤꯜꯂꯦ ꯑꯗꯨꯒ ꯍꯔꯤꯕꯣꯞ ꯑꯃ ꯊꯨꯗꯦꯛꯑꯒ ꯍꯥꯞꯆꯤꯜꯂꯦ ꯃꯅꯝꯗꯣ ꯈꯔ ꯅꯨꯡꯁꯤꯔꯛꯅꯕ ꯂꯣꯏꯔꯛꯄꯗ ꯐꯗꯤꯒꯣꯝ ꯃꯔꯨ ꯑꯁꯨꯕ ꯈꯔ ꯆꯥꯏꯁꯜꯂꯦ ꯑꯗꯨꯒ ꯆꯥꯟꯅꯒꯗꯕ ꯊꯨꯝꯒꯤ ꯆꯥꯡꯗꯣ ꯍꯥꯞꯆꯜꯂꯦ
मसक से खर खरदी मालाबा माले किली चना की मसक तो खर चंगेबा अदुगा लोइसलकपदा फदिगोम चाइसलगा लोइसनजा